이따 농부 여우도 크라 와리 그대로게. 히라, 나때 농 파독수 나 콩나 좀 썰로 그대로게 미니 틴더죠. 이마, 에이 낭원의 딜로 하이버디 나때다. 와리가 사이드기 사나리고 와리지 좀 로션 땀 잤지 하버니. 이씨, 망대 사무타네 이가이드니네. 나 시디 그래 팅도 그래. 아좀 짝으로 그대로게 있다고 야래. 아유, 시기 람비 실내락시대 짱하고다디 까리노 다. 호이다, 아두부디 강이다 이따. 호이니, 낭내 얌나 파락다리 비라가래 하라가디 한그로 야래 그 시과이디. 아두부, 사나리부 와리의 시디 로션범디 톡트로. 마두기 하이버니다. 와리다가 옹따셨나. 야래. 나 강해고 나 탓 강해. 라, 나 시디 틸라마게 하영가이딩 뭐 있고 있다. 호이다. 아이슈 딜로네 이진지나 하이번 감다버두다. 와리 숨 낭원데 사절라가 세미나바 야브라나 칼로바이 와니다. 오, 강해. 아두부 야래. 허직디 건동수 여래드나. 바래. 낭기 통관 옥틸락 비지 레포이도 우리 강해. 아두이다. 혹시 이따 어머 누기 미엠도 이반이나 썰로르게. 누가 만에 암 누가 있다우동을 레우리드는 까리긴. 모두 아이는 숨칸버들이 다 뭐코이 마빠는 맛이 타부 인강 넘선데 덕선데드나 모두 크라디 짱강 떠고 말. 아두 토이독보디 아이슈 막급다 안데디 강보이디. 강대니 있다. 나한도 마지 한덕대 와란 말. 아잉원다 셀 크라 뿌게든 항암번이 있다. 아두 아이슈 레이땀니나 까이도르니 레이때 이따오 본두 오이다 항우수오나 하이페티 하이기브니 락 프로 이따 오이다가. 라 이번이네 있다. 아이원수 항암에 두부 아이슈 허직 타박마나 무삿 뻔났다버니나 아이슈 까람나디 레이 하이로니. 아이디 레이르가 레이때나 하이신버기 와도 났다봐. 아두부 간데 있다. 뭐시 와리지 사나라가 이씨. 꼭시 이름 룸보고 마타이사 사보금 따위. 아, 바래. 이따 혹시 탱크라니. 영덕이디 아이슈 딜랄라로이다. 이따 혹시 한비크로 시상자 그러게. 아두 낭 하이행 아익도 못당디. 통진내가 쌍악가 오가이드디 할까놓고. 낭주 온토 보와. 아두 warganane. 너희 바지디 다 한답니다. 아이, 너희 군동책 뭐 바이럭버가네. 농dum만 콜라가 너희 좀 탁시더라. 통진더라마 바이잉아가 좀 내다 도마게다. 해라. 까이데 와노드 낭기드디. 아두디 바지나 좀 아이기 슝이 많아버니 마룩 마빵이드나 칸기드니네. 아두기수 마탁다. 해라 이따 낭나 낭이도 야야되다. 소이드 좀 댄실라시. 뿡지 아요 그래. 에이 할라게. 파레 이따. 나시기디 까이나라세 망파라세. 멍파라세. 잘레고 있다. 파레 이따. 아이슈 좀 레이자 호레고. 시부이나 하이그리시고 여기까지 하울까드리브라 하울오이다리브라 불합니다 아바니고 띠아이부 마타디 얌나 사그레다 이제 해라 톡 범락지라전 하울라가나 하울래 하울들어가나 마마라이 마이 톡고 톡지라전 에이씨 앙앙제 시디 뭔다요 농아요 말리고. ahun jiting bu ahun di kedaromi ba ngasai noi pabna saman swai de lepamani ada uru waru ko phukpra saman jaiga satbra na sum yengamimnida ibungo masi hanji masi mabukti luwa ma yori ko mase dati ahun bu matam chuppada ayuk takin nungdang pawjibo saman maya de sum leiribjibo karigino ahun gi wakaldo yamna lale natini ahun bu saman ban sanana ga kagalakanigo ibungo ye nang ni ngang musima nung ta de nang na we ngang ba as nang ta de ne sawo sungam mengamdre 와리지 이거네 뭐 시한기 와리지 한기 와리디
하, 한기 와리디 그럼 떠와. 나때네. 한부 ngasi 파우드 쫓아봐 와리 뭐 포 앵원다 땀그러봐봐. 아두가 ngasi는 아이는 ngang 서우 ngam디. 나때 시부까리 하이 와노와. matang gi wanida inong kare henjim namit nang ta dana kare henjim namit adu mangai dana sibu thok tar dikaino ne na ada nang ta dana nahan makai de dum tamba adu marak sida aina angang singda leikai hogarli wana ha sing sida tamsira tammoshira adagi 강한 시라 강한 로시라 하나 눈띠기 칸드난테 레고 와리가 mayam 레이가 보니 다이봉어 아두부 까이 와리노 한 하이로드나. 땀야다 와리 요라디 그도 항이노. 그도 하리노. aduh disumba hoida wari se noida khangal na kari dono dono da lai kai han gai na loi na khang na loira ba poni hoida akoi hangi wari duni hoi bungo 한기 지보잉원의 사한기 까이 하옥나 사할리브라니 한. adugi natida huyen 어디디 거리게. 어디디 까이 동나 땀이봐. inaugdi nahan makai nang ta dagi wari se adum ta dana lai ni to nang ta dagi awa nungai natai mana ingonda otpa ngasi phawda amatta sidhadana tamibani do adada nayam da sum matam kuina phumduna thamma wari se inaugda sum tamning lakpagi wani daina 오이네 아두부 거리노 하이로바 한. ash aibo jaga sidabo tarai na hairasiran 세세세. 그래 상길라게시. 까이노 하이로니. ash masibo yam taningra bai wani ne 따닝 वगी वांग 악테스나 때다 한. 나도 타와 야오나 땀닝나 아이건다 항이 이바두보 모두다 따드나디 아이씨 빠뿌르이드라. 아두기 항비바 와니다 한. 리드 또 가이노. 상그러게 아이디 바지나즈 좀더 콘티 짜라 아마 비제도기 나이드는 레라바니. 간데 리도이는 리로 되고는 상하게. ai huyen amtangai komtangai cái số này wow thì nó tiệt à đây từ đó sum hey nang ta đó nga wari se tammi kai naga masi tara matung daga atai kana kari daga lila kan koi bungo 아이디야 거의 바지리 핵 여보가 땀 토가도이. ihe masi phagi je muktare yong 호이니 두부 따다 하이로바. 낭낭 아사이다기 낭나 땀가니 하이가니 하리버 마탐제. 야암나 꾸이래. 영 뚜 타지불라 신나 곱살라가 루이 그러바 마탐 모이래. 띠 땀다 와오이로 땀모 땀모이다 와오이로 땀모로 에슈 상기니 마탐 망이다. 세세세세 아 huyen atai na tieda asidagi kogi kullasidagi laptakna chingdum mama aparing sana wangaga ningthina riba laimorokna khangnariba singse nang khangidana 강이 그이노 따다. 아시디야 거의 통과닉 토프가 좀 우드는 레일시디. masigi singasida laichilna bukopsalaba masigi singasi singdolda laichil muraba ekhoi khullase nong churadabani masidi khangra 어디 따다 거의 바지나 머럭머럭들이 거의들이 해 가이버니. 어디부 짭짭하디 아이 콩부디 오이디. to laikai sida leiriba han makai wari siluina khanglamda 강남에 따다. adune masigi singase araiba sing acham sing nate mathai thaina liriba matamgi ningthau palinga yi matamda yauna ipula phoi thaba haidana matamdugi maming leiraba amaibam khangni mahang singdum mase solon sinna thamnambani kuiringa matamgi wari ma khangni 거리. 시기 싱지부 소롤 같은 남미 하이바 한. 어디디 마기 소롤리바 소저이 에라 따다 저 왕앙디 하이라가 아뭉강실 이시부 나티 아이시부 아빵머니까이는 칼리브라바 따다. 싱지부 소롤 같은 남미 이 빵야야바 미기 때문에 망칼리지. hey huyen ngasi phawda
ꯃꯍꯥꯛꯀꯤ ꯅꯨꯄꯤ ꯑꯉꯥꯡ ꯃꯥꯒꯤ ꯁꯥꯒꯩ ꯅꯥꯇꯩ ꯂꯩꯔꯤꯕꯁꯤꯡ ꯑꯗꯨꯒꯤꯗꯃꯛ ꯀꯔꯤꯃꯠꯇ ꯈꯟꯗꯅ ꯃꯍꯥꯛꯅ ꯈꯨꯟꯗꯥ ꯂꯩꯇꯥꯗꯨꯅ ꯂꯩꯊꯣꯛꯂꯒꯗꯤ ꯗꯥꯗꯥ ꯅꯪ ꯑꯩꯕꯨ ꯀꯣꯛ ꯆꯥꯍꯜꯂꯛꯀꯅꯨ ꯗꯥꯗꯥ ꯖꯨꯠ ꯆꯥꯕ ꯋꯥꯁꯨ ꯈꯖꯤꯛ ꯈꯖꯤꯛ ꯉꯥꯡꯕ ꯇꯝꯃꯨ ꯀꯥꯟꯗꯦ ꯗꯥꯗꯥ ꯇꯨꯝꯃꯨꯔꯣ ꯑꯩ ꯌꯨꯝ ꯆꯪꯉꯦꯀꯣ ꯅꯪ ꯆꯣꯔꯣꯟ ꯌꯥꯝꯅ ꯉꯥꯡꯒꯅꯨꯀꯣ ꯑꯩ ꯆꯪꯉꯦꯀꯣ ꯑꯍꯟ ꯆꯪꯉꯦ ꯍꯥꯏ ꯍꯨꯏꯌꯦꯟ ꯑꯃꯨꯛꯇ ꯉꯥꯏꯈꯣꯅꯦ ꯃꯈꯣꯏ ꯑꯗꯣ ꯆꯪꯈꯤꯕ ꯃꯈꯣꯏꯁꯤꯡ ꯑꯗꯨꯒꯤ ꯃꯅꯥꯛ ꯅꯛꯇꯦꯅꯦ ꯊꯣꯛꯂꯛꯇ꯭ꯔꯤꯕꯗꯣ ꯑꯣ ꯑꯩ ꯆꯪꯉꯦ ꯇꯥꯗ ꯉꯥꯡꯕꯤꯍꯧꯔꯣ ꯐꯅꯗꯤ ꯁꯥꯡꯅ ꯂꯥꯛꯑꯦꯁꯦ ꯍꯧꯖꯤꯛ ꯐꯥꯎꯕ ꯍꯧꯒꯠꯂꯝꯈꯤꯔꯣꯏꯕ ꯃꯗꯨꯒꯤ ꯃꯤꯗꯣ ꯃꯝꯁꯨ ꯃꯝꯃꯤ ꯇꯧꯔꯤꯁꯦ ꯃꯤꯁꯨ ꯀꯅꯥꯝꯇ ꯆꯠꯄ ꯅꯠꯇꯦ ꯖꯒꯥꯁꯤꯗ ꯑꯌꯨꯛ ꯑꯉꯟꯕꯁꯤꯗꯅꯦ ꯅꯣꯡꯃꯇ ꯍꯧꯈꯤꯗ꯭ꯔꯕꯅꯤ ꯃꯥꯅ ꯑꯩꯁꯦ ꯃꯁꯤꯗꯤ ꯀꯃꯥꯏ ꯍꯧꯗꯣꯛꯀꯅꯤ ꯆꯪꯉꯒ ꯀꯣꯏꯂꯥꯎ ꯂꯥꯎꯔꯁꯨ ꯑꯃꯨꯛ ꯃꯤ ꯈꯟꯅꯕꯒ ꯑꯃꯨꯛ ꯃꯥꯟꯈꯤꯗꯅ ꯂꯩꯀꯥꯏꯁꯤꯡꯁꯤꯅ ꯂꯩꯀꯥꯏ ꯃꯇꯥꯁꯤꯗꯀꯣ ꯑꯗꯨꯗꯤ ꯁꯦ ꯀꯝꯗꯧꯅꯤ ꯅꯨꯡ ꯑꯁꯤ ꯄꯥꯏꯔꯒ ꯃꯈꯣꯏꯁꯤꯗ ꯆꯪꯉꯒ ꯍꯦꯛꯇ ꯇꯧꯔꯒꯦ ꯃꯁꯦ ꯅꯨꯡ ꯑꯐꯕ ꯑꯝꯇ ꯊꯤꯒꯦꯁꯦ ꯀꯗꯥꯏ ꯆꯠꯈ꯭ꯔꯦ ꯀꯔꯤꯅꯣ ꯍꯛꯆꯥꯡꯒꯁꯦ ꯄꯨꯡꯇꯦꯛ ꯇꯦꯛꯏꯅꯦ ꯑꯩꯗꯤ ꯏꯀꯥꯎ ꯀꯩꯅꯣ ꯃꯇꯝꯁꯦ ꯀꯌꯥꯝ ꯌꯧꯔꯖꯥꯠꯅꯣ ꯍꯨꯏ ꯃꯝꯂꯤꯅ ꯃꯇꯝꯁꯤꯗꯤ ꯑꯩ ꯃꯥꯏ ꯃꯤꯠ ꯆꯥꯝꯊꯣꯛꯇꯕ ꯌꯥꯗꯦ ꯉꯁꯤꯗꯤ ꯏꯇꯥꯎꯗꯣ ꯑꯩꯕꯨ ꯍꯧꯗꯣꯛꯄ ꯂꯥꯛꯑꯣꯅ ꯑꯩꯅ ꯍꯥꯏꯔꯝꯈꯤꯕꯗꯣ ꯉꯁꯤꯗꯤ ꯈꯪꯒꯅꯤꯕ ꯉꯁꯤꯗꯤ ꯃꯥ ꯑꯩꯅ ꯃꯌꯨꯝꯗ ꯆꯠꯂꯒ ꯑꯩ ꯈꯪꯒꯅꯤꯕ ꯃꯥꯒꯤ ꯀꯥꯗꯨꯗ ꯍꯦꯛ ꯑꯩꯅ ꯆꯪꯁꯤꯜꯂꯦꯔꯒ ꯐꯩꯖꯨꯞꯇ ꯄꯥꯏꯔꯒ ꯃꯈꯧꯔꯤ ꯆꯔꯝꯗ ꯃꯦꯠꯂꯒ ꯃꯃꯪ ꯃꯍꯥꯅꯤ ꯈꯜꯍꯜꯂꯒ ꯑꯩ ꯈꯪꯒꯅꯤ ꯑꯩ ꯈꯨꯅꯥꯠ ꯑꯗꯨ ꯀꯗꯥꯏ ꯆꯠꯈ꯭ꯔꯦ ꯑꯩ ꯈꯨꯝꯊꯔꯒꯦ ꯉꯁꯤꯗꯤ ꯃꯥ ꯈꯪꯒꯅꯤꯕ ꯑꯩꯁ ꯃꯤꯅꯥꯏ ꯃꯆꯥ ꯀꯅꯥꯅꯣꯅꯦ ꯑꯩꯁ ꯍꯩ ꯍꯧꯃꯟꯒ꯭ꯔꯦ ꯑꯩꯅ ꯑꯁꯨꯃꯥꯏꯅ ꯇꯧꯔꯛꯀꯅꯨ ꯉꯔꯥꯡꯗꯒꯤ ꯍꯥꯏꯔꯝꯃꯤꯅꯦꯕ ꯕꯥꯖꯤꯅꯒ ꯈꯪꯉꯒ ꯑꯩꯁꯦ ꯍꯥꯠꯄꯗ ꯂꯣꯏꯔꯅꯤ ꯍꯥꯏꯕꯅꯤꯗ ꯈꯨꯇꯧꯁꯨ ꯁꯥꯎꯅꯤꯡꯈ꯭ꯔꯦꯗ ꯍꯩ ꯍꯨꯏꯌꯦꯟ ꯊꯣꯛꯂꯛꯑꯣ ꯊꯣꯛꯂꯛꯑꯣ ꯑꯩꯁꯦ ꯈꯣꯏꯗꯧꯁꯨ ꯑꯣꯟꯊꯣꯛꯅ ꯁꯥꯎꯒꯠꯀꯗꯧꯔꯤꯗ ꯑꯣ ꯂꯥꯛꯑꯒꯦ ꯈꯤꯇꯪ ꯆꯠꯊꯣꯛꯑꯝꯃꯣ ꯏꯇꯥꯎ ꯅꯪꯁꯦ ꯑꯁ ꯀꯔꯤꯅꯣ ꯃꯥꯅ ꯇꯧꯔꯤꯁꯤꯕꯣ ꯉꯔꯥꯡꯗꯤ ꯃꯣꯏ ꯕꯥꯖꯤꯅꯗꯤ ꯑꯌꯨꯛ ꯁꯥꯖꯦꯜ ꯆꯠꯄꯁꯤ ꯌꯥꯏꯅ ꯍꯥꯏ ꯑꯗꯨꯗꯨꯒ ꯉꯁꯤꯅ ꯇꯧꯔꯛꯏꯁꯤꯅ ꯀꯩꯅꯣ ꯀꯩꯅꯣꯃꯤ ꯅꯪꯕꯨ ꯉꯥꯎꯕ꯭ꯔꯣ ꯅꯪꯅ ꯇꯧꯔꯤꯗꯨꯕꯨ ꯀꯩꯅꯣꯕ ꯑꯩꯅ ꯉꯔꯥꯡꯗꯒꯤ ꯑꯩꯅ ꯌꯨꯝꯗ ꯊꯣꯝꯀꯅꯨ ꯍꯥꯏꯔꯝꯗꯕ꯭ꯔꯥ ꯅꯉꯣꯟꯗ ꯌꯥꯔꯦ ꯁꯤ ꯊꯣꯛꯇꯅꯕ ꯉꯟꯅ ꯍꯧꯒꯠꯄ ꯌꯥꯗ꯭ꯔꯣ ꯑꯩ ꯉꯁꯤ ꯉꯟꯅ ꯍꯧꯒꯠꯂꯒ ꯂꯩꯔꯕꯅꯦ ꯍꯧꯒꯠꯂꯝꯃꯅꯤ ꯑꯩꯅ ꯅꯣꯏꯗ ꯂꯥꯛꯑꯒ ꯅꯪꯕꯨ ꯍꯧꯗꯣꯛꯀꯦꯅ ꯑꯩꯅ ꯈꯜꯂꯒ ꯂꯩꯔꯝꯃꯕꯅꯤ ꯑꯗꯣ ꯃꯇꯥꯡꯗꯣ ꯈꯖꯤꯛ ꯆꯦꯟꯅꯕꯒꯤ ꯅꯪ ꯑꯗꯨꯗꯩꯗꯤ ꯑꯩꯁꯦ ꯉꯁꯤꯗ ꯅꯠꯇ꯭ꯔꯦ ꯅꯪꯅ ꯑꯗꯨꯃꯥꯏꯅ ꯍꯥꯏꯗꯣ ꯑꯗꯨꯕꯨꯕ ꯊꯤꯅ ꯏꯇꯥꯎ ꯑꯗꯨ ꯕꯣꯟꯗꯨ ꯑꯗꯥ ꯑꯗꯨꯅ ꯇꯧꯔꯒ ꯅꯪ ꯑꯗꯨꯃꯥꯏꯅ ꯀꯧꯔꯛꯄ ꯅꯍꯥꯟꯗꯧꯅ ꯀꯧꯔꯛꯄ ꯑꯗꯨ ꯀꯩ ꯀꯥꯏꯒꯦꯕ ꯀꯩꯗꯧꯕ ꯀꯧꯔꯛꯀꯗꯣꯏꯅꯣ ꯃꯤꯕꯨ ꯅꯨꯡꯇꯤꯒꯤ ꯁꯨꯝ ꯀꯧꯅꯒꯗ꯭ꯔꯣ ꯂꯣꯏꯔꯦ ꯏꯇꯥꯎ ꯂꯣꯏꯔꯦ ꯑꯩꯗꯤ ꯄꯨꯔꯥ ꯂꯣꯏꯔꯦ ꯍꯣꯔꯦꯟ ꯑꯩꯅ ꯁꯥꯖꯦꯟ ꯍꯜꯂꯛꯄꯗ ꯑꯩ ꯕꯥꯖꯤꯅ ꯀꯔꯤ ꯑꯣꯏꯒꯅꯤ ꯅꯪ ꯈꯪꯕ꯭ꯔꯣ ꯀꯩꯅꯣ ꯏꯇꯥꯎ ꯅꯪ ꯉꯔꯥꯡꯅ ꯅꯣꯏ ꯕꯥꯖꯤꯅ ꯌꯥꯏ ꯍꯥꯏꯔꯝꯃꯒ ꯉꯁꯤꯅ ꯋꯥ ꯑꯃ ꯉꯥꯡꯉꯛꯏꯁꯦ ꯀꯩꯒꯤꯅꯣ ꯏꯇꯥꯎ ꯑꯗꯨꯅ ꯋꯥ ꯑꯃ ꯍꯧꯖꯤꯛ ꯑꯣꯏꯗꯣꯏꯁꯤꯅ ꯍꯣꯔꯦꯟ ꯍꯜꯂꯛꯄꯗ ꯑꯣꯏꯗꯣꯏꯗꯨꯅ ꯋꯥ ꯑꯃ ꯑꯗꯨꯕꯨ ꯀꯩꯗꯧꯔꯒꯦꯕ ꯋꯥ ꯈꯦꯠꯅꯩ ꯍꯥꯏꯕꯒꯤ ꯋꯥꯅꯤꯗ ꯅꯪꯉꯣꯟꯗ ꯆꯥꯗꯕꯁꯨ ꯅꯠꯇꯦ ꯅꯠꯇ꯭ꯔꯒ ꯍꯣꯔꯦꯟ ꯍꯜꯂꯛꯄꯗꯨꯗ ꯏꯕꯥꯅꯤ ꯆꯪꯃꯤꯟꯅꯁꯤꯅꯦ ꯅꯪ ꯌꯥꯕ꯭ꯔꯣ ꯆꯪꯉꯣꯏ ꯑꯩꯗꯤ ꯌꯥꯎꯔꯣꯏ ꯏꯇꯥꯎ ꯀꯥꯟꯗꯦ ꯂꯥꯎ ꯋꯥꯊꯤ ꯉꯥꯡꯅꯗꯅ ꯀꯩꯗꯧꯗꯣꯏꯅꯣ ꯂꯥꯎ ꯆꯠꯁꯤ ꯂꯥꯎ ꯑꯁ ꯂꯝꯕꯤ ꯃꯄꯥꯟꯗꯅꯦ ꯄꯨꯡꯗꯣꯟꯒꯤ ꯄꯨꯡꯗꯣꯟ ꯉꯥꯛꯇ ꯉꯥꯏꯔꯝꯃꯗꯧꯅꯦ ꯍꯧꯖꯤꯛꯇꯤ ꯉꯔꯥꯡ ꯅꯍꯥꯟ ꯃꯨꯜꯍꯧꯗꯕꯗꯣ ꯍꯧꯖꯤꯛ ꯂꯣꯏ ꯆꯥ ꯌꯥꯔꯝꯃꯅꯤ ꯂꯥꯎ ꯏꯇꯥꯎ ꯄꯨꯡꯗꯣꯟꯒꯤ ꯋꯥꯔꯤꯒ ꯑꯃꯇ ꯆꯪꯗ꯭ꯔꯦ ꯑꯩ ꯑꯩꯈꯣꯏ ꯕꯥꯖꯤꯅ ꯍꯣꯔꯦꯟ ꯑꯩꯉꯣꯟꯗ ꯇꯧꯔꯛꯀꯗꯧꯗꯣ ꯑꯩ ꯃꯤꯠꯁꯤꯗ ꯁꯪ ꯎꯔꯦ ꯏꯇꯥꯎ ꯑꯁ ꯀꯞꯅꯤꯡꯕ ꯑꯃ ꯌꯥꯎꯔꯕ ꯆꯥꯗꯤꯀꯣ ꯑꯩ
ꯑꯔꯤꯝꯕꯗ ꯍꯧꯕ ꯂꯥꯛꯑꯝꯃꯤ ꯅꯪ ꯂꯩꯍꯧꯔꯒꯦꯔꯣ ꯆꯠꯁꯤ ꯆꯠꯂꯁꯤ ꯊꯣꯛꯄ ꯃꯥꯏ ꯂꯥꯛꯆꯔꯖꯅꯤ ꯑꯗꯨ ꯍꯥꯏꯌꯨꯗꯅ ꯅꯨꯄꯥ ꯑꯣꯏꯔꯗꯤ ꯑꯗꯨ ꯍꯥꯏꯒꯗꯕ ꯆꯠꯂꯣ ꯌꯥꯔꯦ ꯈꯪꯉꯦ ꯌꯥꯔꯦ ꯆꯠꯂꯣ ꯆꯠꯂꯁꯤꯂꯣ ꯄꯨꯡꯒꯁꯦ ꯌꯦꯡꯉꯨꯅꯦꯍꯦ ꯃꯥꯅ ꯍꯧꯒꯠꯂꯛꯏꯁꯦ ꯌꯦꯡꯉꯨ ꯑꯣ ꯑꯗꯨꯐꯥꯎ ꯉꯟꯃꯜꯂꯕꯅꯤ ꯌꯥꯔꯦ ꯋꯥ ꯉꯥꯡꯕꯤꯔꯛꯑꯅꯨ ꯀꯔꯤꯝꯇ ꯉꯥꯡꯅꯗꯕꯤꯗꯅꯦ ꯇꯨꯃꯤꯟ ꯆꯠꯁꯤ ꯄꯨꯡꯗꯣꯟ ꯃꯈꯣꯡꯗꯣ ꯌꯧꯕꯒꯅꯦ ꯉꯥꯡꯅꯔꯁꯤ ꯍꯣꯏꯅꯦ ꯂꯥꯛꯑꯣꯅꯦ ꯑꯗꯣ ꯀꯩꯅꯣ ꯏꯇꯥꯎ ꯅꯪꯅ ꯉꯔꯥꯡ ꯅꯍꯥꯟꯗꯒꯤꯅꯤ ꯀꯣꯛ ꯂꯨꯝꯃꯤ ꯀꯣꯛ ꯆꯤꯛꯏꯁꯤꯅ ꯑꯝꯇꯩꯕ ꯀꯩꯅꯣꯇꯦ ꯀꯩꯗꯧꯕ ꯌꯥꯎꯔꯒꯦ ꯍꯤꯗꯥꯛ ꯂꯥꯡꯊꯛꯀ ꯇꯧꯁꯤꯒ ꯍꯥꯏꯗꯕ꯭ꯔꯣ ꯅꯣꯏ ꯕꯥꯁꯤꯗꯒ ꯅꯈꯣꯡꯗꯣ ꯒꯝ ꯊꯥꯡꯉꯣ ꯅꯈꯣꯡꯗꯣ ꯒꯝ ꯊꯥꯡꯉꯣ ꯋꯥ ꯉꯥꯡꯗꯅ ꯂꯩꯗꯨ ꯀꯔꯤꯒꯤꯅꯣ ꯍꯥꯏꯕꯅꯤꯗ ꯑꯁ ꯃꯊꯥ ꯁꯥꯕꯅꯦ ꯅꯪꯅ ꯃꯔꯣ ꯄꯉꯥꯡꯗ ꯍꯪꯕꯅꯦ ꯀꯣꯛꯀ ꯉꯥꯎꯁꯜꯂꯛꯏꯀꯣ ꯍꯣꯏꯅꯦ ꯇꯣ ꯑꯗꯨꯏ ꯃꯊꯥ ꯁꯥꯏꯗꯨꯅꯤ ꯑꯩꯅ ꯈꯪꯅꯤꯡꯉꯤꯁꯦ ꯅꯪꯕꯨ ꯑꯩꯁꯤ ꯋꯥꯔꯤ ꯃꯇꯝꯁꯤꯔꯥꯗꯅ ꯈꯣꯏꯗꯧꯁꯦ ꯑꯩ ꯁꯥꯎꯒꯠꯍꯟꯈꯤꯕꯁꯤꯗ ꯅꯪꯅ ꯋꯥꯔꯤꯒ ꯇꯝꯅꯤꯡꯕ ꯑꯃꯒ ꯐꯥꯎꯗ꯭ꯔꯤꯗ ꯑꯁ ꯍꯦꯔꯥ ꯇꯝꯃꯣꯏꯗꯣꯏꯗꯤ ꯄꯜꯂꯛꯀꯅꯨꯗ ꯀꯩꯅꯣ ꯋꯥꯔꯤ ꯑꯇꯣꯞꯄ ꯃꯌꯥꯝ ꯂꯩ ꯀꯩꯅꯣ ꯑꯩꯁꯨ ꯁꯥꯗꯧꯒꯤ ꯄꯔꯦꯡ ꯂꯦꯡꯗꯅ ꯂꯩꯔꯝꯅꯤ ꯅꯪꯅ ꯇꯝꯅꯤ ꯇꯝꯃꯣꯏꯒ ꯀꯔꯤꯅꯣ ꯃꯔꯧ ꯏꯔꯩ ꯂꯩꯕꯤ ꯋꯥꯔꯤꯔꯣ ꯑꯣ ꯑꯩꯅ ꯇꯝꯗꯣꯔꯤ ꯋꯥꯔꯤꯁꯦ ꯑꯉꯥꯡ ꯅꯨꯄꯤꯒꯤ ꯋꯥꯔꯤ ꯅꯠꯇꯦ ꯑꯗꯨꯗꯤ ꯀꯔꯤ ꯌꯥꯝꯅ ꯃꯔꯨ ꯑꯣꯏꯕ ꯀꯅꯥꯅꯁꯨ ꯅꯪꯉꯣꯟꯗ ꯅꯣꯏ ꯕꯥꯖꯤꯅꯁꯨ ꯍꯥꯏꯕꯤꯔꯔꯣꯏꯗꯕ ꯋꯥꯔꯤ ꯑꯩꯅ ꯈꯪꯕꯒꯤ ꯑꯗꯨ ꯅꯪꯉꯣꯟꯗ ꯇꯝꯕꯤꯒꯦ ꯍꯥꯏꯕꯒꯤ ꯋꯥꯅꯤꯗꯅ ꯇꯥ ꯁꯉꯥꯏꯅ ꯀꯔꯤ ꯇꯝꯖꯜꯂꯛꯑꯒꯦ ꯅꯪ ꯇꯥ ꯁꯉꯥꯏꯒꯤ ꯃꯑꯣꯡ ꯃꯇꯧꯒ ꯈꯪꯉꯤꯔꯣ 이씨, ꯅꯪꯅꯕꯨ ꯑꯗꯨꯃꯥꯏꯅ ꯇꯧꯔꯗꯤꯅꯦ ꯇꯥ ꯁꯉꯥꯏꯅ ꯇꯝꯕ ꯑꯗꯨꯝ ꯑꯣꯏꯔꯝꯃꯗꯕ ꯈꯪꯉꯕ ꯍꯥꯟꯅ ꯏꯇꯥꯎ ꯇꯥ ꯁꯉꯥꯏꯅ ꯇꯝꯕꯒꯤ ꯋꯥ ꯉꯥꯛꯇꯁꯨ ꯅꯠꯇꯦꯗ ꯑꯩꯈꯣꯏ ꯕꯥꯖꯤꯅꯁꯨ ꯅꯣꯡꯃ ꯑꯩꯉꯣꯟꯗ ꯍꯥꯏꯈꯤ ꯀꯔꯤ ꯍꯥꯏꯕ ꯅꯣꯡ ꯆꯨꯕ ꯅꯨꯃꯤꯠꯇ ꯑꯩꯗꯤ ꯃꯗꯨꯒꯤ ꯅꯨꯃꯤꯠꯇꯣ ꯑꯩ ꯀꯥ ꯍꯦꯟꯅꯗꯤ ꯈꯟꯖꯤꯜꯂꯨꯗꯕꯅꯤ ꯑꯗꯨꯕꯨ ꯉꯔꯥꯡ ꯇꯥ ꯁꯉꯥꯏꯅ ꯍꯥꯏꯔꯛꯄꯗꯒꯤ ꯑꯩꯁꯤ ꯋꯥꯔꯤꯗꯨꯃꯛ ꯊꯥꯖꯕ ꯌꯥꯕ꯭ꯔꯥ ꯊꯥꯖꯗꯕ ꯌꯥꯕ꯭ꯔꯥ ꯃꯁꯤꯒꯤ ꯋꯥꯔꯤꯁꯦ ꯑꯩ ꯏꯇꯥꯎꯗ ꯇꯝꯃꯒ ꯑꯃꯨꯛꯁꯨ ꯀꯔꯤ ꯀꯔꯝ ꯑꯣꯏꯔꯤꯕꯅꯣ ꯍꯥꯏꯕꯗꯨꯒꯤ ꯃꯇꯥꯡꯗꯁꯨ ꯈꯔ ꯇꯥꯟꯅꯁꯦꯗꯅ ꯈꯜꯂꯝꯕꯅꯤ ꯑꯁ ꯍꯦꯔꯥ ꯏꯇꯥꯎ ꯑꯁ ꯐꯨꯡꯒꯥ ꯋꯥꯔꯤꯒꯤ ꯋꯥꯔꯤ ꯃꯇꯥꯡꯗꯣ ꯇꯧꯔꯒꯨꯝꯁꯤꯗ ꯏꯇꯥꯎ ꯍꯦ ꯂꯩꯊꯣꯛꯀꯅꯨ ꯏꯇꯥꯎ ꯅꯪ ꯑꯩꯈꯣꯏꯒꯤ ꯂꯩꯀꯥꯏ ꯑꯩꯈꯣꯏꯒꯤ ꯈꯨꯜ ꯑꯁꯤꯗ ꯅꯣꯡ ꯆꯨꯔꯛꯀꯗꯧꯔꯦ ꯍꯥꯏꯕꯁꯤ ꯍꯥꯟꯅ ꯃꯃꯥꯡꯒꯤ ꯎꯔꯤꯕ ꯑꯩꯈꯣꯏꯒꯤ ꯂꯩꯃꯔꯣꯛ ꯆꯤꯡꯗꯣꯜ ꯑꯁꯤꯒꯤ ꯃꯇꯣꯟꯗ ꯂꯩꯆꯤꯜꯅ ꯄꯨꯡꯃꯨ ꯃꯨꯅ ꯀꯨꯞꯁꯜꯂꯒ ꯋꯥꯎꯔꯕ ꯃꯇꯝꯗ ꯃꯗꯨ ꯑꯣꯏꯈ꯭ꯔꯕ ꯃꯇꯝꯗ ꯑꯩꯈꯣꯏ ꯁꯤꯗ ꯌꯧꯔꯦ ꯍꯥꯏꯕꯁꯤ ꯅꯍꯥꯛ ꯈꯪꯗꯤ ꯈꯪꯈ꯭ꯔꯕ꯭ꯔꯥ ꯑꯗꯨꯒꯤ ꯋꯥꯗꯨꯗꯤ ꯑꯩꯅ ꯀꯕꯨꯛ ꯆꯠꯄ ꯍꯩꯔꯛꯄꯗꯩ ꯇꯥꯔꯛꯑꯦꯅ ꯀꯩꯗꯧꯅꯗꯒꯦ ꯑꯗꯨꯒꯤ ꯋꯥꯔꯤ ꯁꯥꯗꯅ ꯑꯣ ꯑꯗꯨ ꯅꯪꯕꯨ ꯅꯣꯡꯃꯇ ꯂꯨꯅ ꯂꯨꯝꯅ ꯈꯟꯖꯤꯜꯂꯨꯕ꯭ꯔꯥꯕ ꯀꯩꯗꯧꯕꯩ ꯈꯟꯗꯣꯏꯅꯣ ꯏꯇꯥꯎ ꯅꯪꯕꯨ ꯀꯩꯗꯧꯔꯒꯦ ꯉꯁꯤꯁꯤꯕꯨ ꯏꯇꯥꯎ ꯇꯥ ꯁꯉꯥꯏꯒꯤ ꯋꯥꯗ ꯑꯆꯨꯝꯕ ꯑꯃꯗꯤ ꯌꯥꯎꯔꯤ ꯏꯇꯥꯎ ꯃꯥꯅ ꯍꯥꯏꯒꯨꯝꯗꯅ ꯅꯣꯡꯒꯤ ꯋꯥꯔꯤ ꯍꯣꯏꯅꯦ ꯅꯣꯡ ꯇꯥꯔꯝꯗꯥꯏꯗ ꯑꯩꯈꯣꯏ ꯈꯨꯜꯁꯤꯗ ꯃꯉꯣꯟꯗ ꯍꯥꯟꯅ ꯌꯧꯔꯦ ꯑꯗꯨꯗꯨꯒ ꯅꯣꯡ ꯍꯥꯡꯉꯝꯗꯥꯏꯗꯁꯨ ꯃꯗꯨ ꯍꯦꯛ ꯍꯥꯡꯈꯤꯕꯒ ꯑꯩꯈꯣꯏꯒꯤ ꯈꯨꯜ ꯑꯁꯤꯗ ꯆꯨꯔꯤꯕ ꯅꯣꯡ ꯑꯁꯦ ꯑꯗꯨꯃꯛ ꯂꯦꯞꯈꯤꯕꯅꯤ ꯍꯣꯏꯅꯦ ꯇꯣꯛꯑꯁꯤꯅꯦ ꯅꯣꯡꯒꯤ ꯋꯥꯔꯤꯁꯦ ꯇꯣꯛꯑꯁꯤ ꯑꯗꯨꯗꯩꯗ ꯃꯥꯅ ꯍꯥꯏꯔꯤꯕ ꯑꯩꯈꯣꯏꯒꯤ ꯃꯃꯥꯡꯗ ꯎꯔꯤꯕ ꯂꯩꯃꯔꯣꯛ ꯆꯤꯡꯖꯥꯎ ꯑꯁꯦ ꯍꯥꯏꯕꯗꯤ ꯃꯍꯥꯛꯀꯤ ꯆꯤꯡꯁꯥꯡ ꯄꯔꯦꯡꯁꯤꯡ ꯑꯁꯦ ꯊꯥꯏꯅ ꯅꯤꯡꯊꯧ ꯄꯥꯜꯂꯤꯉꯩ ꯃꯇꯝ ꯆꯍꯤ ꯃꯌꯥꯝ ꯌꯥꯝꯃꯕ ꯃꯥꯜꯂꯦꯗ ꯃꯗꯨꯒꯤ ꯃꯇꯝꯗꯨꯗ ꯁꯣ ꯂꯣꯟꯁꯤꯜꯂꯒ ꯃꯥꯅ ꯍꯅꯨꯕ ꯑꯃꯒꯤ ꯃꯃꯤꯡ ꯄꯜꯂꯤꯅꯤ ꯃꯃꯤꯡꯗꯨꯕꯨ ꯂꯐꯣꯏ ꯊꯥꯕ ꯍꯥꯏꯕ ꯂꯐꯣꯏ ꯊꯥꯕ ꯍꯥꯏꯔꯤꯕ ꯍꯧꯔꯛꯑꯦ ꯑꯆꯨꯝꯕꯅꯦ ꯏꯇꯥꯎ ꯑꯩꯁꯨ ꯑꯍꯥꯟꯕꯗ ꯑꯩ ꯃꯥ ꯐꯥꯒꯤ ꯇꯧꯏ ꯖꯨꯠꯃꯦꯟ ꯆꯥꯕ ꯃꯤ ꯅꯠꯇꯦꯗꯅ ꯑꯩ ꯊꯥꯖꯔꯝꯗꯦꯕ ꯉꯥꯡꯉꯨ ꯅꯪ ꯉꯥꯡꯉꯨ ꯑꯗꯨꯕꯨ ꯅꯪꯁꯨ ꯈꯜꯂꯒ ꯑꯃꯨꯛꯇ ꯌꯦꯡꯉꯨꯅꯦ ꯁꯦ ꯏꯇꯥꯎ ꯁꯥꯖꯦꯜ ꯇꯧꯁꯤꯅ ꯂꯥꯛꯄꯅꯤ ꯅꯪꯒꯤ ꯋꯥꯈꯜꯗꯣ ꯉꯥꯛ ꯐꯥꯊꯧ ꯁꯦ ꯌꯨꯝ ꯍꯜꯂꯒꯅꯦ ꯅꯪ ꯊꯣꯛꯄ ꯈꯟꯒꯦꯔꯥ ꯉꯥꯎꯒꯦꯔꯥ ꯅꯪ ꯊꯣꯛꯇꯧꯔꯣ ꯁꯥꯖꯦꯜꯁꯦ ꯅꯤꯅꯥ ꯇꯥꯅ ꯑꯝꯇ ꯆꯠꯁꯤꯁꯦ ꯏꯇꯥꯎ ꯁꯦ ꯐꯔꯦꯁꯦ ꯇꯨ ꯄꯨꯡꯗꯣꯟ ꯄꯥꯝꯕꯤ ꯍꯥꯏꯗꯥꯏꯅꯦ ꯌꯧꯔꯦꯁꯦ ꯌꯧꯔꯕꯅꯤ ꯁꯦ ꯆꯪꯁꯟꯁꯤ ꯆꯥꯁꯤꯁꯦ ꯃꯁꯤ ꯍꯥꯟꯅ ꯆꯥꯁꯤ ꯏꯇꯥꯎ ꯅꯪ ꯉꯁꯤꯗꯤ ꯅꯇꯥꯎꯕꯨ ꯋꯥꯔꯧꯔꯅꯨ ꯑꯩ ꯌꯨꯝꯗ ꯍꯜꯂꯒꯦ ꯑꯁ ꯁꯦ ꯄꯨꯡꯗꯣꯟꯁꯤꯃ ꯆꯥꯎꯁꯦ ꯑꯗꯨꯗꯨꯒ ꯍꯟꯒꯦꯁꯨ ꯍꯟꯈ꯭ꯔꯣꯁꯦ ꯁꯦ ꯑꯩ ꯃꯆꯥꯁꯦ ꯆꯥꯕꯤꯔꯒꯦꯁꯦ ꯑꯆꯧꯕꯁꯦ ꯅꯪ ꯆꯥꯔꯣ ꯆꯠꯂꯣ ꯌꯨꯝ ꯆꯠꯂꯣ ꯌꯥꯔꯦ ꯅꯪ ꯋꯥꯔꯤꯗꯣ ꯈꯪꯉꯤ ꯌꯥꯔꯤꯁꯦ ꯏꯇꯥꯎ ꯑꯩ ꯃꯆꯥꯁꯤꯁꯨ ꯄꯥꯏꯔꯔꯣꯏꯒꯦ ꯑꯩꯒꯤ ꯁꯔꯨꯛꯁꯦ ꯏꯇꯥꯎꯅ ꯑꯗꯨꯃꯛ ꯆꯥꯕꯤꯔꯣ ꯑꯗꯨꯒ ꯍꯣꯔꯦꯟ ꯌꯨꯝ ꯍꯜꯂꯛꯄꯗ ꯑꯗꯨꯃꯛ ꯁꯥꯏꯔꯒ ꯍꯜꯂꯛꯄꯤꯔꯣ 이씨, 뽕돈 빰그러버 능나. ꯑꯩꯁꯤ ꯅꯍꯥꯟ ꯃꯈꯩꯒ ꯃꯥꯟꯅꯗꯕ ꯋꯥꯈꯜ ꯑꯁꯤꯗꯤ ꯏꯂꯥꯛ ꯂꯥꯛꯄꯒꯨꯝ ꯀꯔꯤ ꯍꯥꯏꯒꯗꯕꯅꯣ ꯈꯪꯗ꯭ꯔꯦ ꯀꯝꯗꯧꯅꯤ ꯁꯤꯗꯤ ꯉꯁꯤꯗꯤ ꯁꯥꯖꯦꯜ ꯇꯧꯅꯤꯡꯕꯒꯤ ꯋꯥꯈꯜꯒ ꯑꯃꯠꯇ ꯐꯥꯎꯗ꯭ꯔꯦ ꯍꯩꯃ
ꯑꯁꯦꯡꯕꯅꯤ ꯏꯇꯥꯎ ꯆꯤꯡ ꯑꯁꯤꯒꯤ ꯋꯥꯈꯜꯗ ꯑꯩꯒꯤ ꯋꯥꯈꯜ ꯑꯁꯤ ꯑꯁꯨꯝ ꯆꯤꯡꯁꯤꯟꯕꯒꯨꯝ ꯃꯤꯠꯌꯦꯡ ꯑꯁꯤꯁꯨ ꯃꯉꯣꯟꯗ ꯑꯁꯨꯝ ꯊꯝꯅꯤꯡꯕꯒꯨꯝ ꯏꯁꯥ ꯑꯁꯤꯗ ꯂꯥꯡꯇꯛꯅꯕ ꯑꯁꯨꯝ ꯐꯥꯎꯔꯛꯂꯤꯕ ꯑꯁꯤꯕꯨ ꯑꯩ ꯀꯔꯤ ꯇꯧꯒꯗꯕꯅꯣ ꯈꯪꯗ꯭ꯔꯦ ꯇꯁꯦꯡꯅ ꯌꯥꯝꯅ ꯋꯥꯔꯦ ꯏꯇꯥꯎ ꯅꯪ ꯇꯥ ꯁꯉꯥꯏꯒ ꯌꯨꯝꯊꯪꯅꯔꯤꯈꯩꯅꯦ ꯑꯗꯪ ꯑꯗꯨꯃꯥꯏꯅ ꯑꯗꯨꯝ ꯇꯧꯈꯤꯅꯤ ꯍꯣꯏꯁꯦ ꯏꯇꯥꯎ ꯇꯥ ꯁꯉꯥꯏꯅ ꯁꯉꯥꯏ ꯊꯣꯛꯄ ꯑꯗꯨꯕꯨ ꯑꯣꯏꯔꯤꯕ ꯑꯩꯒꯤ ꯍꯧꯖꯤꯛꯀꯤ ꯐꯤꯕꯝꯒꯤ ꯋꯥꯈꯜ ꯑꯣꯏꯔꯤꯕ ꯑꯁꯤꯗꯤ ꯑꯩ ꯇꯁꯦꯡꯅ ꯀꯅꯥꯗ ꯇꯝꯂꯒ ꯀꯔꯤ ꯍꯥꯏꯅ ꯀꯔꯝꯕ ꯄ꯭ꯔꯃꯥꯟꯕꯨ ꯏꯇꯥꯎ ꯁꯦ ꯑꯩꯗꯤ ꯉꯁꯥꯏ ꯁꯨꯝ ꯐꯥꯒꯤꯔꯥꯡ ꯈꯟꯕꯅꯤ ꯅꯪ ꯌꯥꯝ ꯍꯦꯟꯖꯟꯅ ꯈꯜꯂ ꯃꯥꯜꯂꯦ ꯂꯥꯛꯑꯣꯁꯦ ꯉꯁꯤꯗꯤ ꯁꯥꯖꯦꯟꯁꯦ ꯒꯣꯂꯥ ꯌꯥꯎꯁꯜꯂꯒꯨꯝꯁꯤ ꯍꯟꯅꯕ ꯇꯧꯔꯁꯤꯁꯦ ꯑꯩ ꯌꯥꯝꯅ ꯋꯥꯔꯦ ꯏꯇꯥꯎ ꯑꯩ ꯀꯔꯤ ꯇꯧꯒꯗꯕꯅꯣ ꯈꯪꯗ꯭ꯔꯦ ꯂꯥꯛꯑꯣꯁꯦ ꯃꯤ ꯄꯣꯡꯒ ꯍꯧꯒꯠꯅꯗ꯭ꯔꯤꯉꯩꯗꯅꯦ ꯌꯨꯝꯗ ꯊꯤꯟꯕꯤꯔꯝꯃꯒꯦ ꯂꯥꯛꯑꯣ ꯑꯩ ꯆꯠꯃꯤꯟꯅꯕ ꯌꯥꯝ ꯏꯀꯥꯏꯔꯛꯀꯗꯣꯔꯦꯀꯣ ꯏꯇꯥꯎ ꯍꯜꯂꯁꯤ ꯏꯇꯥꯎ ꯍꯥꯏꯒꯨꯝꯗꯅ ꯂꯥꯛꯑꯣꯁꯦ ꯁꯦ ꯅꯪ ꯌꯥꯝ ꯋꯥꯔꯗꯤꯅꯦ ꯑꯩ ꯂꯦꯡꯕꯥꯟꯁꯤꯗ ꯀꯣꯠꯂꯣꯁꯦꯗ ꯍꯣꯏ ꯁꯦ ꯆꯠꯁꯤ ꯇꯝ ꯆꯠꯂꯣ ꯏꯇꯥꯎ ꯁꯦ ꯌꯨꯝ ꯌꯧꯔꯤꯁꯦ ꯁꯦ ꯅꯣꯏ ꯊꯣꯡꯒꯥꯟꯅꯦ ꯇꯨ ꯅꯨꯃꯤꯠꯇꯨ ꯄꯥꯡꯊꯣꯛ ꯀꯩꯗꯧꯔꯒꯦ ꯉꯁꯥꯏꯒꯤ ꯃꯃꯤ ꯏꯁꯜꯂ ꯆꯠꯂꯤ ꯃꯥꯜꯂꯦ ꯏꯁ ꯏꯇꯥꯎ ꯑꯣ ꯑꯩꯈꯣꯏ ꯊꯣꯡꯒꯥꯟ ꯌꯧꯔꯦꯅꯦ ꯐꯔꯦ ꯏꯇꯥꯎ ꯅꯣꯡꯁꯨ ꯉꯥꯟꯗ꯭ꯔꯤ ꯅꯪꯕꯨ ꯅꯇꯣꯝꯗ ꯆꯠꯄ ꯀꯤꯒꯗ꯭ꯔꯣ ꯁꯦ ꯐꯔꯦꯁꯦ ꯅꯁꯥꯗꯣ ꯋꯥꯔꯅꯤ ꯋꯥ ꯌꯥꯝ ꯉꯥꯡꯒꯅꯨꯁꯦ ꯑꯗꯨꯝ ꯆꯪꯈ꯭ꯔꯣꯀꯣ ꯅꯪ ꯆꯪꯕ ꯉꯝꯗꯣꯏ ꯅꯠꯇ꯭ꯔꯣ ꯑꯗꯨꯕꯨꯗꯤ ꯉꯝꯒꯅꯤꯗ ꯑꯗꯨꯗꯤ ꯐꯔꯦ ꯑꯩ ꯆꯪꯉꯒꯦꯀꯣ ꯏꯇꯥꯎ ꯍꯣꯏꯁꯦ ꯆꯪꯉꯣꯁꯦ ꯑꯩꯁꯨꯅꯦ ꯅꯪ ꯀꯥꯡꯊꯣꯟꯐꯧ ꯊꯤꯟꯖꯟꯕ ꯌꯥꯕꯅꯤ ꯅꯣꯏ ꯕꯥꯖꯤ ꯁꯛꯇꯥꯗꯣ ꯑꯩ ꯍꯩꯅꯔꯣꯏ ꯁꯦ ꯏꯇꯥꯎ ꯁꯥꯎꯅꯨꯀꯣ ꯁꯥꯎꯗꯦꯗ ꯏꯇꯥꯎ ꯑꯩ ꯆꯪꯉꯦ ꯏꯇꯥꯎ ꯍꯣꯏ ꯆꯪꯉꯨꯀꯣ ꯏꯇꯥꯎ ꯍꯌꯦꯡꯗꯤ ꯑꯉꯟꯕꯗ ꯐꯔꯝꯃꯨꯀꯣ ꯑꯩ ꯉꯟꯅ ꯂꯥꯛꯇꯣꯏꯅꯤ ꯍꯌꯦꯡꯗꯨꯗꯤ ꯈꯪꯍꯟꯕꯤꯔꯔꯣꯏꯗ ꯐꯔꯦ ꯏꯇꯥꯎ ꯑꯩ ꯆꯠꯂꯦ ꯑꯩꯁꯤꯕꯨ ꯀꯣꯛꯁꯤꯕꯨ ꯏꯔꯨꯝ ꯂꯨꯝꯕꯒꯨꯝ ꯀꯩꯅꯣ ꯑꯩꯅ ꯇꯧꯒꯗꯕꯁꯤꯕꯨ 이봉호 후예 레이머록 징자옥대 빤는 레이리부터 와이싱 어시부터 독방음 거다버디 나학겁다네 나학겁다 나하카나노 어이기 밍밍리노 코로클리바 나하카나노 에이 나학 마담 꾸이네데 상드는 라글라바 라푸타바 그래 라푸타바 이봉호 나학 나옥직막 레이머록 징자옥대 쌌드는 타와이싱 아드부 깐드라버디 레이머록 뜻받는 레이리부터 와이 맞다 마닝 땀방암나로이 마땀 쪽박이 그래이노 오리베 피방마시바 아이고 망라 다이방라 다상아이나 하이기바 아마이 바둑이 밀렸나타브라네 그래이노 에이기 미다시데 오리바시보 아유 알 오이레바 땀바 나학부가 나노 에이 나항 칼리 미샥바도 먹니 아이니 라푸다와 이봉호 혹시 막레이머록 징자옥으로 짰지 나항 맛이 탱나리바 먹라 안나때 따이방이 떠생 뭐 따이방 어이나 레이리바 시부 따이방 아저씨 망라 안났다바 아들이 하이비요 이쁘 마타오 까람나 징자오 시부 아이나 깐망나온가니 람베이 밤바이 헤드부 이쁘나 까람나 아이부 티락리바 아도가 까람나 밤바이 헤드부 아이나 타오방나온가니 하이바 이쁘나 캉비리바나 따이방 타와의 학장 농드상 기부다기 나뿌가 아이가 타나 기부 마땅
ꯉꯥꯡꯅꯈꯤꯕ ꯋꯥꯁꯛ ꯄꯨꯝꯅꯃꯛ ꯀꯥꯎꯈ꯭ꯔꯕꯀꯣ? 어이구 와삭, 어이구 와삭, 그런 뭐 와삭, 아이나, 그런 뭐 와삭, 그런 뭐 마담다, 아이나 이쁘다 삭기 뭐 와삭, 아이 비유도 이쁘, 아이 시부 까나, 아도가 아이나 가리기다 막 이쁘다 와삭, 아도 뭐 삭리바. Naha kasi atay ka na sa natin. Amitram laybaki ning tawagit taway ni nahak na huli mamihul. 아미트럼 레바키 닝터, 아미트럼 레바키 닝터, 아미트럼 레바키 닝터, 어디디 하이비로, 이보, 나사다 생바두마 하이비로, 어이보, 마담마드다기 레이리바 마담마시다 까람노 오이라키바 하이바도, 이쁘는 마릭시엄나 하이비로, 아두가 까리 까람바 타우다항아두부 빵톡 나바기다막, 나짜야 학나까리 타우가니 하이바도 이쁘나 하이비로도, 아미트럼 레바키 닝터. Laymarok chingjaogi mapu nahani. Amitram laybaki amatanga hirba chingjao laymarok chingjao. Ngasiso nahak na kuk na senadana hingandana la. Nang laybo maram na laymarok chingjao layribani. Taibang miram lenda tawaye ko'y tinbayadi. Aigi mateng na. Laymarok chingjaw ay hak na kaning na nahaki taway bo. Taibang miyoy mitam sida ay natsangan na tamliban. 아미트럼 레바쿠 오직 샷든 아묵 숟갈루바 야가드라 이쁘. Ning tawa maki wangang di stender. Adumakpo nahaki tawdang di ning taw ni. Lao nahaki naranate. 이쁘 뽀마에스 들랭칼로 레이므록 징자오기 통진 땀 살라세 마팜무드 여러마 땀 느뿌나막 이쁘는 땀나게 따르게 중간에 알라시기 마동 인두나이 가리까람 떠오리브노 하이브도 뽐나막 이행톡부 따레드나 아이 아묵드닌 각도옥분 중간에 이쁘 나살랭 갓자를 걸게 그럼 잣가다리 왜 이쁘 Sachi, lengsi. 그리노 이 또리바 시보 이보 망라 달방라 아니라 칸나 칼란방 모아 칼라 시보 까람 톡리바 마타오 노아 시보 헤이디 레신 마라까시다 바이드는 짝레다나 따상아이 와리에두디 따싱 나마 따싱 바 오이다 보와디 오이트레다나 이보 나사디 아한 보 오이자바나 이게 빠이 마삐북 농가시 아득 랑득 나바 이락 나바 하이브도 오이가 도리 이쁘기 광아시 씨나 권신적에 이쁘 아야야 당나도 우삐나 비오도 이쁘 남이 째제를 셨는 꼴로 미kopte 레이므록 징돌 여오리 이붕어, 남이 또 방토. 마시다 우리와 숨발라세. 구나오비 속다나 아무땅 빠르가 수드니. 그리노 오이리바 마타와시데 칭가시다보 아숙 바자바마 파마마 이쁘 나사 속삭에
Kunaubi asina tingan batawduna. Kuning daw asi kaktamakna namduna suwaiba. Yeng lagi. Hey ima. Jingjao sibukon biriba ima. Nasabo aswe ngam yahan bigan ako. Ay syok lagi. Hay, sanasam gilewak ning tao. Nak ay mga siya siyang sila ka na. Nak kurong tiyo da taga ni. Ami cham lewak asibulok singi kanalak iba. Sanasam lewak na hak yaw na ning tao na hak yaw na. Lami kudimak naramdam yaw na. Hanasat ko. Ami cham lewak kining tao ay itig ka ng drabadi. Na hak tao na maglewak asibu talok to na sat ko. Hayum sidaba pumulay masidaba punamuktongo. Hecho. Ibu. Ayo, tamba. Sanasam laibak kining tau. Laibak asibu kudum chan na bagidamak. Awang tangbo maikay ilang tila dada. Makoy pumnang sim sado na layhawri. Ibu. Makoy bukaram tantok ka ni haibado. Ipugi. Yatang matungin na pangtoksagi na chana. Haibirodo ipu. Makoy bukari karam tokdang adubu na sana pangtoksaraga. Makoy bu maitiba piba ngamgani. Ibu mo mitamlen. Makoy lagi mo makoy masingwenta. Punamak laymarok jingjaw sibu kalak badagi sangsin lagi ba lami ingatani. Kari toydok balebang ate. Nakakina tawag di amamlok jingjaw sige 통진 na sibu hangdok na taway kaya sibu kalo. Madumang na nanggi may pakpani. Punamak laymarok jingjaw loksan balalo punamak kudak da hankin. Jango mang dalay riba ko masida kumdana. Sa puwado dagil lokto로 통진 나시부 항방한바 소자이에도 하이하욤하야해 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 샤나삼 레바키닝 타우나 학나 아이코 이게 아이코 이 레바카 시부쿠름 짠나발락바 강간이도 쌀이 있어 레이머록 징자호 시부나 학나 쿠름 짠방 암브라 하이바도 미kup도 미담루 냉타오 아이나 학보 야비 타와이 라우르게도 하이하욤하야해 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 시다바 마부낭 나목다리깐 미우고 부나먹나 기타옥실니 그리수 강다와나 싸나나의 고인이 간비드나 아무것도 남생미우 이붕어 곰레이 두나 꿈모네 소두문나 굳드네 구둠 짠느나 빠이네 무원학다 이붕어 곰레이 도로 산나삼 레바키닝 타옥드나뜨나 레바카야기닝 타오나 루싱드나 랄미카야가로 이나드나 레목칭자오 시보 꾸신느나 레이크레 보이는 엄브라 이행부 따라야 시푸어시디 마팜마시다 망할 나이나 마이까야나 타라드나 레이레드나 헤이 렘목싱자 어시보이 간다베야데 헤이 렘목싱자 어시보 간다베야데 헤이 이거 지나니 빠르드나 이거 지나니 빠르드나 이뻐 어이 억장아씨 소자야 씨부 빠이로 부탁해 이뻐 억장아씨 까이 너무 따고 그래 이뻐 아이 링 방감드래 이뻐 야
Hôn gặp Ipo 나자모 아목들이 나자기 타와이드니 아목들이 갈비오 이보 이봉호 짱살로 쌍리고 소롱오드덕이 사포드는 오누마이 게이드다 쉣칫드는 쌍절로 마항는 ngaman 매야돼 레바케야기 닝타옥 쌍칠락드는 찡콩 욕실락리니 땀바 짱 공레이 도로 소자이에도 구닥치다 항르바 쌍실로니 라이노 킹자오 스와이 하이 간다베야데 간다베야데 야 용마야 야 용마야 쌍실로 땀마한 말레이가노 너는 닝통니 짱실로 요구더리드나 이번 퉁품 요구더리드나 너빠니 니 파무자니 엄나와인 호다가니 이것 아시나데 쇼레드나 항락에 소자이였으나 아이 징가시기 로트나 폼드나 탐리와시고 아이 항락에 이뽀 나 sana susi mo ang libo 이따 난 운다고로 그더라게 사이덕이 아이는 딸이니 토마 이제 바나디야 하자 라이틴 오래부터 나 사이는데 기안락고 야라분이샤 이 부가 마이바 싱긴났단바 만트라 구디먹 레와 구디먹 로이네 시나라분 혹시 포와 걸락부가 오래팀 이따 세이따 하고 로미 아이씨 가만히 동네시디 마시디 아로이 보이는 아이기 짱인금도 떠오르게 망양이 인지대 딸이 인지대 찡먹게 까른 내 딸라게 에이 에이 오我跟你来的那道 이따 홍那道 ai đi tàu hoa có lúc này rồi ra nó hai người tàu cái nó ayna layribaasibu kadaydano 이따 혹시 멍건데 이따 이따 혹시 그대로게 있다고 밑으는 티나 방 건강 혹시 와도 karigina nui mayamna aibu pungkoi ko sina aibu yengduna layramlibaasibo 아테이는 뜻이다 그 수독되다 능 tumbaduda 바지오의 코에 매암 와리 자나가 레는 번이다 그 술래 뜻이 바리 바지오의 마모의 그렇게 땅 한도가 레비로 해 코이나 와리 동나 것이다 마 그놈 칼라 말래 다 하옹니 아이기 마팅 아무튼 방비기라 그대로게 있다 아이기 코치 아무튼 삼비요 아두가 곤통 파오보단 독시 호이니 라오니 이거 하고 가호이디 세 와칸도 크라인타나 부수세 하베 토우르 쓰세 뽕두원 먹고 먹자세 하리 그랬더라 라오라 뽕두원 먹공디 여러시 곤통 파오보단 아이부 코치 삼두나 아무튼 부독비요 라오시다 세세 땀나올 땀도 헤이
ꯇꯧꯕꯤ ꯑꯩꯗꯤ ꯏꯇꯥꯎꯒꯤꯗꯃꯛꯇ ꯀꯌꯥꯗ ꯋꯥꯔꯨꯔꯦꯗꯣ ꯐꯔꯦ ꯏꯇꯥꯎꯅ ꯂꯦꯡꯈꯠꯂꯛꯄ ꯏꯇꯥꯎ ꯑꯃꯨꯛꯇ ꯌꯦꯡꯉꯨꯅꯦ ꯏꯇꯥꯎ ꯂꯩꯃꯔꯣꯛ ꯆꯤꯡꯖꯥꯎ ꯑꯁꯤ ꯉꯧꯁꯣꯛ ꯉꯧꯔꯗꯨꯅ ꯎꯟꯒꯤ ꯃꯄꯩ ꯑꯃꯒꯨꯝ ꯑꯩꯈꯣꯏꯒꯤ ꯃꯤꯠꯃꯥꯡ ꯑꯁꯤꯗ ꯏꯇꯥꯎ ꯃꯤꯠꯌꯦꯡ ꯑꯃꯗ ꯇꯥꯔꯣꯅꯦ ꯏꯇꯥꯎ ꯀꯔꯤꯅꯣ ꯃꯪꯂꯥꯟ ꯅꯠꯇꯦ ꯇꯥꯏꯕꯪ ꯑꯣꯏꯔꯕꯀꯣ ꯑꯩ ꯋꯥꯔꯤ ꯑꯁꯤꯕꯨ ꯀꯅꯥꯗꯁꯨ ꯇꯝꯊꯣꯛꯂꯔꯣꯏ ꯏꯇꯥꯎ ꯑꯃꯨꯛ ꯃꯪꯗꯅ ꯂꯩꯔꯦꯅꯦ ꯂꯥꯛꯑꯣꯁꯦ ꯅꯤꯡꯊꯤꯅ ꯄꯣꯊꯥꯔꯒꯅꯦ ꯍꯌꯦꯡ ꯑꯌꯨꯛ ꯑꯉꯟꯕꯗ ꯊꯦꯡꯅꯔꯁꯤ ꯂꯥꯛꯑꯣꯁꯦ ꯏꯇꯥꯎ ꯆꯪꯉꯁꯦ ꯆꯪꯉꯁꯤ ꯏꯇꯥꯎ